Hello everyone, welcome back to my channel. ꯃꯌꯥꯝꯕꯨ ꯑꯩꯒꯤ ꯆꯦꯅꯦꯜꯗ ꯑꯃꯨꯛ ꯍꯟꯅ ꯇꯔꯥꯝꯅ ꯑꯣꯛꯆꯔꯤ꯫ ꯑꯗꯣ ꯃꯌꯥꯝ, ꯑꯩꯁꯦ ꯌꯥꯝ ꯀꯨꯏꯅꯁꯨ ꯚꯤꯗꯤꯑꯣꯁꯦ ꯅꯝꯃꯨꯗ꯭ꯔꯦꯕꯀꯣ꯫ ꯅꯝꯅꯤꯡꯕꯁꯨ ꯐꯥꯎꯗꯕ ꯍꯥꯏꯇꯥꯔꯦꯅꯦ꯫ ꯑꯗꯣ ꯉꯁꯤꯗꯤ ꯑꯩ ꯑꯅꯧꯕ ꯚꯤꯗꯤꯑꯣ ꯑꯃ ꯄꯨꯔꯒ ꯂꯥꯛꯑꯦꯕꯀꯣ꯫ ꯑꯗꯣ ꯉꯁꯤꯒꯤ ꯚꯤꯗꯤꯑꯣꯁꯤꯗꯤ ꯀꯔꯤ ꯚꯤꯗꯤꯑꯣ ꯑꯣꯏꯗꯣꯏꯅꯣꯅ ꯍꯥꯏꯕꯗ, ꯑꯩꯈꯣꯏꯒꯤꯀꯣ, ꯑꯁꯥꯝ ꯌꯨꯅꯤꯚꯔꯁꯤꯇꯤ ꯁꯤꯜꯆꯔꯒꯤ ꯃꯅꯤꯄꯨꯔꯤ ꯗꯤꯄꯥꯔꯠꯃꯦꯟꯒꯤꯀꯣ ꯐꯤꯜ ꯋꯥꯔꯛ ꯑꯃ ꯆꯠꯀꯗꯕ ꯂꯩꯕꯀꯣ, ꯑꯗꯨꯒꯤ ꯐꯤꯜ ꯋꯥꯔꯛꯇꯣ ꯆꯠꯇꯣꯏꯅꯦ꯫ ꯑꯗꯣ ꯃꯐꯝꯅ ꯀꯗꯥꯏꯗꯅꯣꯅ ꯍꯥꯏꯕꯗ ꯑꯩꯈꯣꯏꯒꯤ ꯀछꯥꯔꯒꯤ ꯃꯅꯨꯡ ꯆꯟꯅ ꯂꯩꯕ ꯁꯥꯠꯂꯥ ꯍꯥꯏꯕ ꯈꯨꯟꯗꯣ, ꯑꯗꯨꯒ ꯆꯠꯇꯣꯏꯅꯦꯕꯀꯣ꯫ ꯑꯗꯣ ꯍꯥꯏꯔꯤꯕ ꯈꯨꯟꯁꯦꯀꯣ, ꯑꯩ ꯏꯁꯥꯃꯛꯁꯨ ꯑꯃꯨꯛꯐꯥꯎ ꯆꯠꯇ꯭ꯔꯤꯕꯀꯣ꯫ ꯑꯗꯨꯒ ꯑꯩꯒꯤ ꯏꯃꯥꯟꯅꯕꯤ, ꯑꯩꯈꯣꯏ ꯀ꯭ꯂꯥꯁꯃꯦꯠꯁꯤꯡꯁꯨꯀꯣ, ꯑꯌꯥꯝꯕ ꯑꯃꯐꯥꯎ ꯆꯠꯅꯗ꯭ꯔꯤꯕꯀꯣ꯫ ꯑꯗꯣ ꯑꯩꯈꯣꯏꯅ ꯆꯠꯂꯒ ꯃꯐꯝꯗꯨꯒ, ꯍꯥꯏꯗꯤ ꯃꯐꯝꯗꯨꯒꯤ ꯚ꯭ꯌꯨꯁ ꯀꯃꯥꯏ ꯀꯃꯥꯏ ꯇꯧꯕ ꯀꯣ, ꯑꯗꯣ ꯑꯩ ꯑꯗꯨꯝ ꯑꯩꯅ ꯚꯤꯗꯤꯑꯣꯗ ꯈꯔ ꯀꯦꯞꯆꯔ ꯇꯧꯖꯍꯧꯕꯗꯣ, ꯑꯗꯣ ꯑꯩ ꯑꯗꯨꯝ ꯎꯠꯆꯔꯛꯀꯦꯕꯀꯣ꯫ ꯑꯗꯣ ꯌꯥꯝ ꯐꯖꯅꯕꯨꯗꯤ ꯅꯝꯍꯧꯗ꯭ꯔꯦꯕꯀꯣ, ꯑꯗꯨꯃꯛꯄꯨ ꯈꯔ ꯅꯝꯖꯍꯧꯕꯗꯣ, ꯑꯗꯣ ꯑꯩ ꯑꯗꯨꯝ ꯎꯠꯆꯔꯛꯀꯦ꯫ ꯑꯗꯣ ꯉꯁꯤꯒꯤ ꯚꯤꯗꯤꯑꯣꯁꯦꯀꯣ, ꯑꯩꯅ ꯊꯥꯡꯒꯠꯂꯛꯀꯦ ꯇꯧꯕꯁꯦ ꯑꯩꯈꯣꯏꯁꯦ ꯍꯟꯗꯛꯅ ꯁꯦꯃꯤꯁꯇꯔ ꯑꯃꯈꯛꯇꯪ ꯉꯥꯏꯔꯦꯕꯀꯣ ꯂꯣꯏꯒꯗꯕ, ꯑꯗꯨꯒꯤ ꯀꯨꯏꯗ꯭ꯔꯦꯕꯀꯣ꯫ ꯑꯗꯨꯅ ꯑꯩꯈꯣꯏꯒꯤ ꯀ꯭ꯂꯥꯁꯃꯦꯠꯁꯤꯡ, ꯑꯩꯈꯣꯏꯒꯤ ꯏꯃꯥꯟꯅꯕꯤꯁꯤꯡꯁꯤꯁꯨꯀꯣ, ꯑꯩꯈꯣꯏꯒꯤ ꯀछꯥꯔꯇꯪꯒꯤ ꯌꯥꯎꯗꯦꯕꯀꯣ, ꯃꯅꯤꯄꯨꯔꯒꯤꯁꯨ ꯑꯌꯥꯝꯕ ꯌꯥꯎꯋꯦꯕꯀꯣ꯫ ꯑꯗꯨꯅ ꯑꯩꯅ ꯅꯨꯡꯁꯤꯅ ꯃꯦꯃꯣꯔꯤ ꯑꯣꯏꯍꯧꯅꯕ ꯍꯥꯏꯅ ꯊꯥꯡꯒꯠꯂꯛꯀꯦ ꯇꯧꯖꯕꯅꯦꯕꯀꯣ꯫ ꯑꯩꯈꯣꯏ ꯃꯌꯥꯝ ꯄꯨꯜꯂꯒ ꯑꯃꯠꯇ ꯑꯣꯏꯅ ꯉꯁꯤ ꯐꯤꯜ ꯋꯥꯔꯛ ꯆꯠꯂꯤꯁꯦ, ꯃꯊꯪꯗ ꯀꯔꯝꯕ ꯃꯇꯝꯗ ꯐꯪꯅꯔꯒ ꯀꯔꯝꯕ ꯃꯇꯝꯗ ꯆꯠꯇꯣꯏꯅꯣ ꯑꯗꯨꯁꯨ ꯈꯪꯗꯦꯕꯀꯣ꯫ ꯃꯣꯏꯁꯨ ꯁꯤꯒꯤ ꯁꯦꯃꯤꯁꯇꯔꯁꯦ ꯂꯣꯏꯔꯒ ꯍꯟꯈ꯭ꯔꯅꯦꯕꯀꯣ꯫ ꯑꯗꯨꯒꯤ ꯑꯩꯅ ꯅꯨꯡꯁꯤꯅ ꯃꯦꯃꯣꯔꯤ ꯑꯣꯏꯍꯧꯅꯕ ꯍꯥꯏꯅ ꯊꯥꯡꯒꯠꯂꯛꯀꯦ ꯇꯧꯕꯅꯦꯕꯀꯣ꯫ ꯑꯗꯣ ꯃꯌꯥꯝ, ꯉꯁꯤꯒꯤ ꯚꯤꯗꯤꯑꯣꯁꯤꯒ ꯀꯔꯤꯒꯨꯝꯕ ꯑꯁꯣꯏ ꯑꯉꯥꯝ ꯌꯥꯎꯔꯒꯁꯨ ꯃꯌꯥꯝꯅ ꯑꯗꯨꯝ ꯑꯄꯪꯕꯅ ꯆꯥꯅꯤ ꯈꯜꯂꯒ ꯉꯥꯛꯄꯤꯌꯣꯕꯀꯣ꯫ ꯑꯗꯣ ꯑꯁꯣꯏ ꯑꯉꯥꯝ ꯌꯥꯎꯔꯒꯁꯨ ꯀꯃꯦꯟꯇ ꯑꯗꯨꯝ ꯆꯨꯝꯊꯣꯛꯄꯤꯔꯛꯑꯣꯕꯀꯣ꯫ ꯑꯩ ꯁꯤꯇꯪ ꯍꯥꯏꯖꯅꯤꯡꯉꯦ꯫ ꯑꯗꯣ ꯑꯩꯒꯤ ꯃꯈꯣꯟꯁꯤꯁꯨꯀꯣ ꯄꯨꯔꯥ ꯌꯥꯗ꯭ꯔꯦ, ꯂꯣꯛ ꯊꯨꯡꯕꯒꯤ ꯃꯈꯣꯟꯁꯤꯁꯨ ꯌꯥꯗ꯭ꯔꯦ, ꯃꯈꯣꯟꯁꯨ ꯇꯥꯔꯦꯕꯀꯣ꯫ ꯑꯗꯣ ꯑꯗꯨꯅꯤ ꯃꯌꯥꯝ, ꯑꯗꯣ ꯚꯤꯗꯤꯑꯣꯁꯤ ꯃꯈꯥ ꯇꯥꯅ ꯑꯗꯨꯝ ꯌꯦꯡꯃꯤꯟꯅꯔꯁꯦ ꯑꯗꯨꯗꯤ꯫ ꯍꯣꯏ, ꯃꯥ꯫ ꯆꯠꯂꯨ, ꯆꯠꯂꯨ, ꯆꯠꯂꯨ꯫ ꯆꯠꯂꯣ ꯌꯥꯗꯦ꯫ ꯆꯠꯂꯨꯅꯦ꯫ ꯃꯤ ꯑꯍꯟꯁꯤꯅ ꯋꯥ ꯑꯩ ꯆꯤꯡꯉꯤꯁꯤ ꯆꯠꯂꯨ ꯌꯥꯗꯦ꯫ ꯅꯪ ꯆꯠꯂꯨ ꯌꯥꯗꯦ꯫ ꯚꯨꯕꯣꯟꯒꯤ ꯇ꯭ꯔꯦꯅꯤꯡꯅꯤ꯫ ꯋꯥ ꯉꯁꯥꯏꯗꯒꯤ ꯆꯠꯂꯤꯁꯦ ꯋꯥ ꯑꯃꯨꯛ ꯉꯥꯡꯗꯦ꯫ ꯀꯔꯤꯝ ꯍꯥꯏꯗꯦ꯫ ꯁꯤꯅ ꯁꯤꯅꯤ, ꯁꯤꯅꯤ꯫ ꯑꯗꯨꯝ ꯐꯖꯩ ꯅꯠꯇ꯭ꯔꯥ? ꯃꯐꯝ ꯐꯖꯩ꯫ ꯁꯤꯒꯤ ꯄꯥꯔꯠꯁꯦ ꯏꯁꯤꯡ ꯀꯪꯉꯦ꯫ ꯃꯦꯃꯣꯔꯤꯅꯤ ꯅꯠꯇ꯭ꯔꯥ? ꯃꯥꯅꯤ꯫ ꯉꯥꯏꯇ ꯂꯥꯛꯄ ꯃꯐꯝ ꯅꯠꯇꯕꯅꯤꯅ꯫ ꯍꯣꯏ, ꯌꯥꯝ ꯁꯥꯊꯤꯅ ꯐꯖꯗꯤ ꯐꯖꯩ ꯃꯐꯝꯁꯦ꯫ ꯑꯩꯈꯣꯏ ꯏꯠ ꯕꯇꯥꯒ ꯂꯩꯔꯦ ꯂꯣꯏꯔ ꯃꯥꯜꯂꯦ꯫ ꯋꯥꯗꯦ, ꯋꯥꯗꯦ, ꯁꯔ꯫ ꯅꯨꯡꯉꯥꯏꯔꯦ꯫ ꯈꯔ ꯅꯨꯡꯉꯥꯏ ꯅꯠꯇ꯭ꯔꯣ? ꯁꯥꯔ ꯍꯥꯏꯁꯤꯒ ꯏꯠ ꯕꯇꯥꯁꯨ ꯂꯩꯔꯝꯃꯦ꯫ ꯑꯣ, ꯀꯨꯇꯨꯕ ꯃꯤꯅꯥꯔꯅꯤ ꯍꯥꯏꯔꯤ꯫ ꯃꯌꯥꯝ ꯉꯁꯤ ꯃꯌꯥꯝ ꯌꯨꯇꯨꯕꯔ ꯑꯃꯁꯨ ꯁꯣꯝꯗ ꯂꯩꯕꯤꯔꯤ꯫ ꯃꯌꯥꯝ ꯃꯃꯥꯡꯗꯁꯨ ꯆꯠꯅꯔꯤ, ꯁꯤꯗꯁꯨ ꯂꯩꯔꯤ꯫ ꯃꯦꯝ ꯐ꯭ꯔꯣꯝ ꯖꯥꯔꯤꯕꯣꯟ ꯂꯥꯏꯁ꯭ꯔꯝ ꯈꯨꯟ꯫ ꯋꯥꯎ, ꯑꯩꯒꯤ ꯂꯣꯏꯅ ꯁꯤꯅ ꯃꯃꯤꯡꯅ ꯃꯦꯘꯥ ꯐ꯭ꯔꯣꯝ ꯖꯥꯔꯤꯕꯣꯟ ꯕꯥꯃꯣꯟ ꯂꯩꯀꯥꯏ꯫ ꯆꯠꯂꯣ꯫ ꯆꯠꯂꯤ, ꯂꯣꯏꯕ ꯅꯥꯏꯗꯕ ꯈꯣꯡꯆꯠ꯫ ꯉꯁꯥꯏꯗꯒꯤ ꯍꯥꯏꯐꯦꯠ ꯌꯥꯝꯅꯗꯤ ꯂꯥꯛꯑꯦꯕꯀꯣ, ꯑꯗꯨꯗꯣ ꯖꯒꯣꯏ ꯁꯛꯑꯦ꯫ ꯑꯗꯣ ꯌꯧꯗꯤ ꯌꯧꯗ꯭ꯔꯤ, ꯍꯥꯏꯗꯤ ꯈꯨꯟꯗꯤ ꯆꯪꯉꯦ, ꯑꯗꯣ ꯌꯧꯗ꯭ꯔꯤ, ꯀꯌꯥꯝ ꯋꯥꯠꯂꯤꯕꯗꯣꯗꯤ ꯈꯪꯗꯦ꯫ ꯑꯗꯨꯝ ꯆꯠꯂꯒ ꯌꯦꯡꯍꯜꯂꯛꯀꯦ꯫ ꯁꯤꯅ ꯁꯣꯝꯗꯁꯨ ꯄꯥꯠ ꯑꯆꯧꯕꯁꯨ ꯂꯩꯔꯦ꯫ ꯄꯥꯠ ꯉꯥꯛꯇ ꯑꯣꯏꯅ ꯇꯧꯋꯦ꯫ ꯑꯩ ꯀꯔꯤꯝ ꯍꯥꯞꯄꯔꯣꯏ꯫ ꯑꯗꯨ ꯅꯨꯃꯤꯠ 7ꯅꯤꯗ ꯇꯧꯕꯅꯦ꯫ 5ꯅꯤꯗ꯫ ꯈꯪꯗꯦ ꯑꯩꯈꯣꯏꯒꯤ꯫ ꯑꯗꯣ ꯁꯥꯔ, ꯃꯐꯝꯁꯤꯒ ꯍꯥꯏꯗꯤ ꯏꯁꯤꯡ ꯊꯛꯄ ꯈꯣꯠꯄꯒꯤꯁꯦ ꯀꯃꯥꯏꯅ? ꯏꯁꯤꯡ ꯊꯛꯄꯁꯦ ꯑꯩꯈꯣꯏ ꯔꯤꯡ ꯀꯨꯋꯥꯅꯤ, ꯔꯤꯡ ꯋꯦꯜ, ꯀꯨꯏꯔꯕ ꯕ꯭ꯔꯤꯇꯤꯁꯀꯤ ꯃꯃꯥꯡ, ꯕ꯭ꯔꯤꯇꯤꯁꯀꯤ ꯇꯥꯛꯄꯗꯒꯤ ꯔꯤꯡ ꯋꯦꯜꯁꯦ ꯏꯁꯤꯡꯒꯤꯗꯤ ꯌꯥꯝ ꯋꯥꯗꯦ ꯑꯩꯈꯣꯏ ꯁꯤꯗ꯫ ꯑꯩ ꯊꯛꯅꯕ ꯏꯁꯤꯡ ꯑꯆꯝꯕ, ꯑꯩꯈꯣꯏ ꯃꯍꯤꯛ ꯆꯝꯕ ꯏꯁꯤꯡ ꯅꯠꯇꯕ꯫ ꯑꯁꯤꯁꯨ ꯑꯩꯈꯣꯏ ꯃꯃꯥꯡꯁꯤꯗ ꯂꯩ꯫ ꯑꯩꯈꯣꯏ ꯌꯨꯝ ꯌꯨꯝꯗ ꯄꯨꯁꯟꯗꯕ? ꯄꯨꯁꯟꯗꯦ, ꯑꯗꯨꯗꯤ ꯍꯧꯖꯤꯛꯇꯤ ꯄꯨꯁꯜꯂꯦ꯫ ꯍꯧꯖꯤꯛꯇꯤ꯫ ꯁꯤꯗ ꯑꯉꯥꯡ ꯑꯃ ꯅꯣꯡꯃꯩ ꯀꯥꯞꯄꯦ꯫ ꯀꯥꯞꯄꯣ, ꯀꯥꯞꯄꯣ, ꯀꯥꯞꯄꯣ꯫ ꯀꯪꯂꯥꯅꯤ ꯍꯥꯏꯔꯣ? ꯀꯪꯂꯥꯅꯤ꯫ ꯑꯥꯗꯒꯤ ꯃꯐꯝꯁꯤꯒ ꯍꯥꯏꯗꯤ ꯐꯤꯁꯔꯤꯁ ꯉꯥꯛꯇꯅꯤ, ꯉꯥ ꯐꯥꯕ ꯈꯣꯠꯄ ꯀꯩ ꯀꯔꯥ꯫ ꯑꯗꯣ ꯍꯧꯖꯤꯛꯇꯤ ꯍꯥꯏꯗꯤ ꯂꯩꯀꯪ ꯊꯥ ꯃꯇꯝꯅꯤꯅ ꯍꯧꯖꯤꯛꯅ ꯍꯥꯏꯗꯤ ꯅꯣꯡ ꯆꯨꯗꯕꯒꯤ ꯌꯥꯝꯅ ꯏꯁꯤꯡꯁꯦ ꯌꯥꯝ ꯀꯪꯊꯔꯦꯕꯀꯣ꯫ ꯌꯥꯝ ꯂꯨꯏꯌꯦ ꯁꯥꯊꯤꯅ ꯁꯤꯗꯤ꯫ ꯁꯤꯒꯤ ꯕꯤꯀ꯭ꯔꯝꯖꯤꯠ ꯍꯥꯏꯕ ꯅꯨꯄꯥ ꯃꯆꯥ ꯅꯨꯡꯁꯤꯕ ꯑꯉꯥꯡꯁꯤꯅ ꯃꯌꯨꯝꯗ ꯄꯨꯔꯛꯑꯦ꯫ ꯁꯤ ꯃꯣꯏꯒꯤ ꯌꯨꯝꯅꯦ, ꯊꯣꯡ ꯂꯣꯜꯂꯝꯃꯦ꯫ ꯍꯥꯎ꯫ ꯀꯥꯏꯗ? ꯀꯔꯤ ꯁ꯭ꯀꯨꯜ? ꯁꯤꯗꯁꯨ ꯁ꯭ꯀꯨꯜ ꯑꯃ ꯂꯩꯔꯦ꯫ ꯑꯗꯒꯤ ꯃꯣꯏ ꯀꯩꯅꯣ ꯀꯥꯡꯕꯨ, ꯀꯥꯡꯕꯨ ꯈꯔꯁꯨ ꯂꯩ꯫ ꯑꯉꯥꯡ ꯁꯥꯟꯅ ꯈꯣꯠꯅꯕꯒꯤ ꯁꯥꯟꯅꯕ ꯈꯦꯂꯥ ꯐꯨꯜ ꯁꯥꯟꯅꯕ꯫ 2:15ꯗ꯫ ꯍꯥꯏ꯫ ꯍꯥꯏ꯫ ꯍꯟꯕꯩꯁꯤꯗꯤ ꯂꯣꯏꯔꯦ꯫ ꯂꯥꯛꯄꯩꯗꯤ ꯑꯗꯨꯝ ꯌꯥꯝ ꯅꯨꯡꯉꯥꯏ꯫ ꯑꯕꯣꯛ ꯑꯃ ꯊꯦꯡꯅꯔꯛꯑꯦ꯫ ꯃꯅꯤꯄꯨꯔꯗꯩꯔꯥ ꯍꯥꯏꯔꯛꯑꯦꯕꯀꯣ꯫ ꯑꯗꯨꯒ ꯑꯩꯒꯤ ꯂꯝꯗꯣ ꯑꯗꯨꯒꯁꯨ ꯈꯪꯉꯨꯔꯦ꯫ ꯑꯆꯥꯄꯣꯠ ꯊꯃꯣꯏꯗ ꯆꯤꯡ ꯆꯤꯡ ꯂꯥꯎꯏꯁꯤꯗꯤ꯫ ꯑꯗꯣ ꯉꯁꯤ ꯑꯩꯈꯣꯏꯅ ꯁꯥꯇ꯭ꯔꯥ ꯈꯨꯟꯁꯤꯗ ꯆꯠꯂꯨꯕꯗꯀꯣ, ꯂꯩꯍꯧꯔꯤꯕ ꯈꯨꯟꯖꯥꯁꯤꯡꯗꯨꯅ ꯑꯩꯈꯣꯏꯕꯨ ꯌꯥꯝ ꯐꯖꯅ ꯅꯨꯡꯁꯤꯅ ꯇꯔꯥꯝ ꯇꯔꯥꯝꯅ ꯑꯣꯛꯄꯤꯔꯛꯑꯦꯕꯀꯣ, ꯌꯥꯝ ꯐꯖꯅꯁꯨ ꯇꯧꯕꯤꯔꯛꯑꯦ꯫ ꯑꯗꯣ ꯃꯤꯁꯤꯡꯗꯨꯁꯨꯀꯣ ꯌꯥꯝ ꯆꯝꯅ ꯎꯏꯌꯦꯕꯀꯣ, ꯌꯥꯝ ꯆꯝꯅ ꯎꯏ, ꯌꯥꯝꯅꯁꯨ ꯅꯨꯡꯁꯤ, ꯌꯥꯝ ꯐꯩ ꯍꯥꯏꯇꯥꯔꯦꯅꯦ꯫ ꯑꯗꯨꯅꯤ, ꯑꯗꯣ ꯈꯨꯟꯁꯨ ꯑꯗꯨꯝ ꯂꯩꯕꯁꯨ ꯌꯥꯝ ꯑꯗꯨꯝ ꯏꯪ ꯆꯤꯛꯅ ꯑꯗꯨꯝ ꯅꯨꯡꯉꯥꯏꯒꯗꯕꯁꯨ ꯃꯥꯜꯂꯦꯕꯀꯣ꯫ ꯑꯗꯣ ꯑꯗꯨꯅꯤ ꯃꯌꯥꯝ, ꯑꯩꯒꯤ ꯃꯈꯣꯟꯁꯦ ꯉꯁꯤ ꯌꯥꯝ ꯁꯥꯊꯤꯅ ꯌꯥꯗ꯭ꯔꯦꯀꯣ ꯃꯌꯥꯝ, ꯀꯩꯍꯧ ꯉꯥꯎꯔꯝꯕꯤꯅꯨꯀꯣ꯫ ꯑꯗꯨꯅꯤ ꯃꯌꯥꯝ, ꯉꯁꯤꯒꯤ ꯚꯤꯗꯤꯑꯣꯁꯤꯗꯤ ꯑꯩ ꯃꯇꯥꯡ ꯁ꯭ꯋꯥꯏꯁꯤꯒ ꯂꯣꯏꯁꯤꯟꯖꯔꯒꯦ꯫ Thank you for watching. Stay safe and healthy, everyone. Bye bye.